ꯑꯍꯥꯟꯕꯃꯛꯇꯗ ꯈꯨꯟꯖꯥ ꯏꯃꯥ ꯀꯛꯆꯤꯡ ꯃꯈꯥ ꯂꯩꯀꯥꯏꯅ ꯂꯝꯗꯝ ꯑꯁꯤꯕꯨ ꯀꯣꯟꯕꯤꯔꯤꯕ ꯂꯥꯏꯅꯤꯡꯊꯧ ꯑꯃꯗꯤ ꯂꯥꯏꯔꯦꯝꯕꯤꯁꯤꯡꯒꯤ ꯃꯐꯝꯗ ꯈꯨꯕꯥꯡ ꯆꯥꯡꯖꯧ ꯇꯔꯥꯅ ꯏꯀꯣꯛ ꯅꯣꯟꯅ ꯈꯨꯔꯨꯝꯖꯕꯒ ꯂꯣꯏꯅꯅ ꯗꯥꯏꯃꯟ ꯇꯤꯚꯤ ꯑꯃꯗꯤ ꯋꯥꯍꯣꯡ ꯔꯦꯗꯤꯑꯣꯕꯨ ꯇꯥꯕꯤꯔꯤꯕ, ꯌꯦꯡꯕꯤꯔꯤꯕ ꯄꯨꯝꯅꯃꯛꯄꯨ ꯏꯀꯥꯏ ꯈꯨꯝꯅꯕ ꯎꯠꯆꯔꯤ꯫ ꯉꯁꯤ ꯂꯩꯕꯥꯛ ꯑꯁꯤꯗ ꯂꯩꯔꯤꯕ ꯑꯁꯤꯒꯨꯝꯕ ꯇꯪꯗꯨ ꯂꯩꯇꯥꯗꯕ ꯑꯃꯗꯤ ꯋꯥꯈꯜ ꯆꯔꯥꯡꯅꯕ ꯀꯌꯥ ꯑꯁꯤꯗꯒꯤ ꯈꯖꯤꯛꯇꯪ ꯑꯩꯈꯣꯏ ꯋꯥꯈꯜ ꯄꯨꯛꯅꯤꯡ ꯑꯁꯤ ꯅꯨꯡꯉꯥꯏꯕ ꯐꯪꯒꯗ꯭ꯔꯥ ꯍꯥꯏꯗꯅ, ꯈꯨꯟꯖꯥ ꯏꯃꯥ ꯃꯈꯥ ꯂꯩꯀꯥꯏꯅ ꯑꯁꯤꯒꯨꯝꯕ ꯑꯩꯈꯣꯏ ꯃꯈꯜ ꯃꯊꯦꯜꯒꯤ ꯊꯧꯔꯝ ꯈꯔ ꯄꯥꯡꯊꯣꯛꯆꯕꯅꯤ꯫ ꯄꯥꯡꯗ꯭ꯔꯕ ꯅꯅꯥꯏ ꯑꯩꯈꯣꯏꯅ ꯊꯧꯒꯟ ꯇꯧꯖꯕꯗ ꯑꯁꯣꯏꯕ ꯑꯔꯥꯟꯕ ꯌꯥꯎꯔꯒꯁꯨ ꯄꯨꯝꯅꯃꯛꯅ ꯑꯩꯈꯣꯏꯕꯨ ꯉꯥꯛꯄꯤꯒꯅꯤ꯫ ꯑꯩꯈꯣꯏ ꯍꯧꯖꯤꯛ ꯊꯧꯔꯝꯁꯤ ꯍꯧꯅꯕ ꯇꯧꯔꯁꯤꯀꯣ, ꯈꯨꯟꯖꯥ ꯏꯃꯥꯁꯤꯡ꯫ ꯍꯧꯖꯤꯛ ꯈꯨꯟꯖꯥ ꯏꯃꯥꯁꯤꯡ ꯗꯥꯏꯃꯟ ꯇꯤꯚꯤꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯦ꯫ ꯑꯗꯣ ꯈꯨꯟꯖꯥ ꯏꯃꯥꯁꯤꯡꯒꯤ ꯃꯤꯡ ꯑꯃꯨꯛꯇ ꯇꯥꯛꯆꯔꯛꯀꯦ꯫ ꯑꯍꯥꯟꯕꯗ ꯑꯩꯈꯣꯏꯒꯤ ꯏꯆꯦ ꯁꯂꯥꯝ ꯕꯤꯖꯌꯥ, ꯃꯊꯪꯗ ꯈꯦꯇ꯭ꯔꯤꯃꯌꯨꯝ ꯕꯤꯔꯣꯂꯇꯥ, ꯑꯗꯒꯤ ꯃꯊꯪꯗ ꯂꯦꯞꯄꯤꯔꯤꯕꯁꯤꯅ ꯑꯩꯈꯣꯏ ꯏꯃꯧ ꯅꯨꯄꯤ ꯁꯂꯥꯝ ꯁꯃꯥ, ꯑꯗꯒꯤ ꯑꯩ ꯂꯥꯎꯊꯣꯛꯆꯔꯤꯕꯤ ꯑꯩ ꯅꯣꯡꯃꯥꯏꯊꯦꯝ ꯄ꯭ꯔꯃꯣꯗꯤꯅꯤ, ꯑꯗꯨꯒ ꯑꯩꯒ ꯊꯪꯅꯅ ꯂꯦꯞꯄꯤꯔꯤꯕꯁꯤꯅ ꯏꯅꯥꯎꯅꯨꯄꯤ ꯈꯦꯇ꯭ꯔꯤꯃꯌꯨꯝ ꯕꯤꯔꯣꯍꯤꯅꯤ, ꯑꯃꯗꯤ ꯑꯔꯣꯏꯕꯗ ꯂꯦꯡꯁꯤꯟꯕꯤꯔꯤꯕꯁꯤꯅ ꯈꯦꯇ꯭ꯔꯤꯃꯌꯨꯝ ꯇꯅꯧꯕꯤ꯫ ꯑꯗꯣ ꯑꯗꯨꯗꯤ ꯑꯩꯈꯣꯏ ꯄ꯭ꯔꯣꯒ꯭ꯔꯥꯝꯁꯤ ꯍꯧꯅꯕ ꯇꯧꯔꯁꯤꯀꯣ꯫ ꯐꯅꯤ, ꯐꯅꯤ, ꯑꯗꯣ ꯍꯧꯔꯁꯤ꯫ ꯑꯍꯥꯟꯕ ꯑꯣꯏꯅ ꯕꯤꯔꯣꯍꯤꯅꯤ, ꯅꯪ ꯏꯁꯩꯁꯨ ꯌꯥꯝ ꯄꯥꯝꯖꯩꯀꯣ꯫ ꯍꯣꯏ꯫ ꯑꯗꯨꯅ ꯏꯁꯩ ꯑꯃ ꯇꯥꯁꯤ꯫ ꯏꯁꯩ ꯍꯧꯔꯁꯤ꯫ ꯅꯤꯡꯈꯥꯏꯕꯗ ꯅꯟꯗꯧꯕ ꯃꯪꯂꯥꯟ ꯐꯨꯔꯥ ꯁꯥꯔꯨꯅꯨ, ꯁꯥꯔꯨꯅꯨ꯫ ꯍꯣ, ꯃꯥꯡꯈꯤꯗꯧꯕ ꯅꯨꯡꯁꯤꯕ ꯍꯛꯅ ꯊꯥꯖꯔꯨꯅꯨ꯫ ꯅꯤꯡꯈꯥꯏꯕꯗ ꯅꯟꯗꯧꯕ ꯃꯪꯂꯥꯟ ꯐꯨꯔꯥ ꯁꯥꯔꯨꯅꯨ, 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 ꯁꯥꯔꯨꯅꯨ꯫ ꯃꯌꯦꯡ ꯇꯥꯔꯣꯏ ꯈꯜꯂꯝꯕ ꯅꯨꯡꯁꯤ ꯏꯄꯥꯛ ꯆꯥꯡꯖꯧ ꯄꯥꯔꯕ, ꯃꯤꯀꯨꯃꯠꯇ ꯀꯪꯗꯨꯅ ꯂꯩꯀꯪꯂꯥꯕꯨ ꯑꯣꯟꯈꯤꯗꯣ꯫ ꯃꯇꯝ ꯈꯣꯡꯂꯣꯏ ꯏꯊꯛꯀꯤ ꯏꯔꯩꯗ ꯄꯨꯛꯆꯦꯜ ꯇꯤꯡꯕ ꯎꯠꯂꯨꯅꯨ ꯀꯅꯥꯗ꯫ ꯍꯪꯆꯤꯠꯅ ꯃꯥꯒꯤ ꯅꯥꯛꯇ ꯂꯩꯅꯤ, ꯃꯁꯦꯝꯅ ꯑꯃꯨꯛ ꯃꯊꯪ ꯃꯊꯪ ꯑꯔꯦꯞꯄꯗꯨ ꯍꯥꯏꯕ ꯋꯥꯔꯤ ꯇꯨꯡꯒꯤ ꯋꯥꯁꯨ ꯈꯪꯕ ꯉꯝꯗꯦ꯫ ꯅꯤꯡꯈꯥꯏꯕꯗ ꯅꯟꯗꯧꯕ ꯃꯪꯂꯥꯟ ꯐꯨꯔꯥ ꯁꯥꯔꯨꯅꯨ, ꯁꯥꯔꯨꯅꯨ꯫ ꯍꯣ, ꯃꯥꯡꯈꯤꯗꯧꯕ ꯅꯨꯡꯁꯤꯕ ꯍꯛꯅ ꯊꯥꯖꯔꯨꯅꯨ꯫ ꯅꯤꯡꯈꯥꯏꯕꯗ ꯅꯟꯗꯧꯕ ꯃꯪꯂꯥꯟ ꯐꯨꯔꯥ ꯁꯥꯔꯨꯅꯨ, ꯁꯥꯔꯨꯅꯨ꯫ ꯌꯥꯏꯐ ꯅꯨꯡꯉꯥꯏ ꯄꯥꯜꯂꯤꯉꯩ, ꯃꯤꯆꯪ ꯇꯥꯏꯕꯪ ꯌꯥꯝꯂꯦ ꯈꯜꯂꯤꯉꯩ꯫ ꯌꯥꯏꯐ ꯅꯨꯡꯉꯥꯏ ꯄꯥꯜꯂꯤꯉꯩ, ꯃꯤꯆꯪ ꯇꯥꯏꯕꯪ ꯌꯥꯝꯂꯦ ꯈꯜꯂꯤꯉꯩ꯫ ꯆꯤꯔ ꯃꯇꯝ ꯂꯥꯛꯂꯒ ꯀꯅꯥ ꯎꯔꯔꯣꯏ ꯃꯥꯡꯈꯤꯅꯤ꯫ ꯆꯤꯔ ꯃꯇꯝ ꯂꯥꯛꯂꯒ ꯀꯅꯥ ꯎꯔꯔꯣꯏ ꯃꯥꯡꯈꯤꯅꯤ꯫ ꯉꯁꯤ ꯃꯥꯒꯤ ꯑꯣꯏꯔꯤꯕ ꯅꯨꯡꯁꯤꯕ, ꯍꯌꯦꯡ ꯑꯩꯒꯤ ꯑꯣꯏꯒꯅꯤ ꯈꯜꯂꯨꯕ꯫ ꯂꯦꯡꯗꯅ ꯂꯩꯅꯤ ꯊꯥꯖꯔꯨꯅꯨ, ꯁꯛꯈꯪꯅꯗꯅ ꯅꯨꯡꯁꯤꯔꯨꯅꯨ, ꯆꯤꯔꯣꯟꯗꯨꯗ ꯃꯤ ꯇꯥꯔꯨꯅꯨ꯫ ꯅꯤꯡꯈꯥꯏꯕꯗ ꯅꯟꯗꯧꯕ ꯃꯪꯂꯥꯟ ꯐꯨꯔꯥ ꯁꯥꯔꯨꯅꯨ, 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 ꯁꯥꯔꯨꯅꯨ꯫ ꯌꯥꯝꯅ ꯅꯨꯡꯉꯥꯏꯈ꯭ꯔꯦ ꯏꯅꯥꯎ ꯕꯤꯔꯣꯍꯤꯅꯤꯒꯤ ꯏꯁꯩꯁꯤ꯫ ꯑꯗꯨꯕꯨ ꯍꯥꯏꯅꯕ ꯂꯩ, ꯃꯪꯂꯥꯛꯅꯅꯦꯅ ꯇꯨꯝꯗꯕ ꯌꯥꯗꯦ꯫ ꯑꯗꯨꯃꯥꯏꯅ ꯅꯤꯡꯈꯥꯏꯒꯦ ꯅꯤꯡꯈꯥꯏꯖꯁꯅꯨ, ꯑꯗꯨꯝ ꯃꯪꯂꯥꯟ ꯐꯨꯔꯥꯗꯤ ꯁꯥꯒꯠꯇꯕ ꯌꯥꯗꯦꯀꯣ꯫ ꯑꯗꯣ ꯃꯊꯪꯁꯤꯗꯤ ꯑꯩꯈꯣꯏ ꯏꯃꯧ ꯅꯨꯄꯤ ꯁꯂꯥꯝ ꯁꯃꯥꯗꯒꯤ ꯏꯁꯩ ꯑꯃ ꯇꯥꯕꯤꯁꯤ꯫ ꯑꯗꯣ ꯌꯥꯝ ꯅꯨꯡꯁꯤꯅ ꯁꯛꯄꯤꯔꯛꯑꯣ꯫ ꯁꯂꯥꯝ ꯁꯃꯥ꯫ ꯑꯍꯥꯟꯕꯃꯛꯇꯗ ꯗꯥꯏꯃꯟ ꯇꯤꯚꯤ ꯑꯃꯗꯤ ꯋꯥꯍꯣꯡ ꯔꯦꯗꯤꯑꯣꯕꯨ ꯇꯥꯕꯤꯔꯤꯕ ꯄꯨꯝꯅꯃꯛꯄꯨ ꯀꯣꯛ ꯅꯣꯟꯅ ꯈꯨꯔꯨꯝꯖꯔꯤ꯫ ꯑꯩꯒꯤ ꯏꯃꯤꯡ ꯁꯂꯥꯝ ꯁꯔꯃꯥ ꯀꯧꯏ꯫ ꯏꯁꯩ ꯑꯝꯇ ꯃꯇꯧ ꯇꯝꯃꯒ, ꯊꯣꯉꯥꯝ ꯂꯛꯁꯃꯤꯒꯤ ꯏꯁꯩ ꯑꯃ ꯃꯇꯧ ꯇꯝꯃꯒ ꯁꯛꯆꯔꯛꯀꯦ꯫ ꯁꯣꯏꯈꯤ ꯂꯥꯟꯈꯤꯕ ꯌꯥꯎꯔꯕꯁꯨ ꯄꯨꯝꯅꯃꯛꯅ ꯉꯥꯛꯄꯤꯒꯅꯤ꯫ ꯀꯅꯥꯒꯤ ꯊꯣꯡꯖꯤꯟꯗꯕꯨ ꯂꯦꯞꯂꯨꯅꯤ, ꯅꯤꯉꯣꯜ ꯑꯣꯏꯕꯤ ꯄꯨꯟꯁꯤꯅ꯫ ꯀꯅꯥꯒꯤ ꯊꯣꯡꯖꯤꯟꯗꯕꯨ ꯂꯦꯞꯂꯨꯅꯤ, ꯅꯤꯉꯣꯜ ꯑꯣꯏꯕꯤ ꯄꯨꯟꯁꯤꯅ꯫ ꯄꯂꯦꯝ ꯄꯟꯊꯧ ꯅꯣꯡꯒꯥꯈ꯭ꯔꯒ ꯀꯅꯥꯏ ꯃꯐꯝꯗꯕꯨ ꯑꯣꯏꯅꯔꯨꯅꯤ, ꯅꯣꯡꯃ ꯐꯥꯗꯣꯛ ꯆꯠꯆꯅꯤꯡꯕ ꯏꯄꯥꯝ ꯂꯝꯗꯝ ꯅꯨꯡꯁꯤꯕ꯫ ꯀꯅꯥꯒꯤ ꯊꯣꯡꯖꯤꯟꯗꯕꯨ ꯂꯦꯞꯂꯨꯅꯤ, ꯅꯤꯉꯣꯜ ꯑꯣꯏꯕꯤ ꯄꯨꯟꯁꯤꯅ꯫ ꯑꯩꯒꯤ ꯃꯥꯒꯤ ꯈꯥꯏꯗꯣꯛꯅꯈꯤꯅꯤ, ꯁꯥꯒꯩ ꯑꯃꯃꯝ ꯑꯣꯏꯅꯈꯤꯅꯤ꯫ ꯑꯩꯒꯤ ꯃꯥꯒꯤ ꯈꯥꯏꯗꯣꯛꯅꯈꯤꯅꯤ, ꯁꯥꯒꯩ ꯑꯃꯃꯝ ꯑꯣꯏꯅꯈꯤꯅꯤ꯫ ꯅꯤꯉꯣꯜ ꯄꯨꯟꯁꯤ ꯂꯥꯞꯅꯔꯅꯤ, ꯏꯆꯤꯟ ꯏꯅꯥꯎ ꯇꯣꯉꯥꯟꯈꯤꯅꯤ꯫ ꯌꯨꯝꯂꯦꯞ ꯑꯃꯃꯝ ꯇꯝ ꯃꯇꯝꯒꯤ ꯈꯣꯡꯂꯩ ꯇꯨꯡ ꯏꯟꯅ ꯀꯅꯥꯏ ꯃꯐꯝꯗꯕꯨ ꯑꯣꯏꯅꯔꯨꯅꯤ, ꯑꯣꯏꯅꯔꯨꯅꯤ? ꯀꯅꯥꯒꯤ ꯊꯣꯡꯖꯤꯟꯗꯕꯨ ꯂꯦꯞꯂꯨꯅꯤ? ꯅꯤꯉꯣꯜ ꯑꯣꯏꯕꯤ ꯄꯨꯟꯁꯤꯅ꯫ ꯏꯕꯨꯡ ꯏꯄ꯭ꯋꯥꯒꯤ ꯃꯔꯛꯇ ꯀꯅꯥꯗ ꯍꯥꯟꯅ ꯊꯨꯡꯂꯨꯅꯤ? ꯏꯕꯨꯡ ꯏꯄ꯭ꯋꯥꯒꯤ ꯃꯔꯛꯇ ꯀꯅꯥꯗ ꯍꯥꯟꯅ ꯊꯨꯡꯂꯨꯅꯤ? ꯑꯃꯗ ꯍꯥꯟꯅ ꯊꯨꯡꯂꯨꯔꯦ, ꯑꯃꯅ ꯍꯦꯛꯇ ꯋꯥꯔꯧꯈꯤꯅꯤ꯫ ꯅꯤꯉꯣꯜ ꯄꯨꯟꯁꯤ ꯂꯨꯏꯗ, ꯃꯄꯣꯛ ꯊꯤꯅ ꯇꯝꯂꯝꯃꯤꯗ, ꯀꯅꯥꯏ ꯃꯐꯝꯗꯕꯨ ꯑꯣꯏꯅꯔꯨꯅꯤ, ꯑꯣꯏꯅꯔꯨꯅꯤ? ꯀꯅꯥꯒꯤ ꯊꯣꯡꯖꯤꯟꯗꯕꯨ ꯂꯦꯞꯂꯨꯅꯤ? ꯅꯤꯉꯣꯜ ꯑꯣꯏꯕꯤ ꯄꯨꯟꯁꯤꯅ, ꯅꯤꯉꯣꯜ ꯑꯣꯏꯕꯤ ꯄꯨꯟꯁꯤꯅ꯫ ꯏꯃꯧ ꯅꯨꯄꯤ ꯑꯩꯈꯣꯏ ꯁꯃꯥꯅ ꯁꯛꯈꯤꯕ ꯏꯁꯩꯁꯤ ꯅꯨꯄꯤ ꯑꯣꯏꯔꯨꯕꯅꯔ ꯈꯪꯗꯦ, ꯅꯨꯡꯁꯤꯃꯟꯗꯅ ꯄꯤ ꯇꯥꯈꯤꯕ ꯈꯪꯍꯧꯗꯦ꯫ ꯑꯗꯨꯕꯨ ꯉꯁꯥꯏꯒꯤ ꯀꯞꯇꯨꯅ ꯉꯥꯛ ꯂꯩꯕꯁꯨ ꯌꯥꯗꯕꯅꯤꯅ ꯑꯃꯨꯛꯁꯨ ꯅꯣꯛꯄ, ꯑꯃꯨꯛꯁꯨ ꯀꯞꯄ, ꯃꯁꯤꯗꯤ ꯄꯨꯟꯁꯤꯒꯤ ꯃꯊꯦꯜꯅꯤ꯫ ꯑꯗꯣ ꯃꯊꯪ ꯑꯁꯤꯗꯤ ꯏꯁꯩ ꯑꯅꯤ ꯃꯊꯪ ꯃꯊꯪ ꯇꯥꯕꯤꯈ꯭ꯔꯕ ꯃꯇꯨꯡꯗ, ꯑꯩ ꯏꯁꯥꯃꯛꯀꯤ ꯃꯣꯅꯣꯂꯣꯒ ꯑꯃ, ꯃꯣꯅꯣꯂꯣꯒ ꯍꯥꯏꯒꯗ꯭ꯔꯥ, ꯆꯣꯏꯔꯣꯜ ꯍꯥꯏꯒꯗ꯭ꯔꯥ ꯈꯪꯗꯦ, ꯑꯗꯨꯝ ꯑꯩ ꯂꯥꯟꯊꯣꯛꯆꯒꯦ꯫ ꯑꯗꯣ ꯑꯩꯒꯤ ꯃꯣꯅꯣꯂꯣꯒꯁꯤꯒꯤ ꯃꯃꯤꯡꯗꯤ ꯇꯁ ꯀꯝꯗꯧꯏ ꯍꯥꯏꯅ ꯑꯗꯨꯝ ꯊꯣꯟꯖꯔꯦ꯫ ꯃꯤꯠꯆꯤꯠꯇꯦꯟꯅ ꯊꯥꯕꯤꯗꯨꯅ, ꯃꯤꯠꯆꯤꯠꯇꯦꯟꯅ ꯊꯥꯕꯤꯗꯨꯅ, ꯈꯣꯏꯃꯨ ꯊꯃꯣꯏ ꯀꯥꯏꯍꯟꯕꯗꯤ ꯀꯔꯤ ꯄꯨꯛꯆꯦꯜꯅꯣ? ꯍꯥꯏꯌꯨ ꯂꯩꯔꯥꯡ ꯁꯛꯍꯦꯟꯕꯤꯌꯣ, ꯀꯔꯤ ꯄꯨꯛꯆꯦꯜꯅꯣ? ꯍꯥꯏꯌꯨ ꯂꯩꯔꯥꯡ ꯁꯛꯍꯦꯟ꯫ ꯏꯁ, ꯇꯧꯖ ꯁꯥꯔꯤꯁꯤ ꯌꯦꯡꯉꯨꯅꯦ, ꯍꯅꯨꯊꯪꯁꯤꯗ꯫ ꯏꯁ, ꯈꯣꯏꯃꯨ ꯊꯃꯣꯏꯕꯨ ꯍꯥꯏꯕꯅꯦ, ꯃꯤꯠꯆꯤ ꯇꯦꯟꯕꯨ ꯍꯥꯏꯕꯅꯦ, ꯑꯣꯟꯊꯣꯛꯅ ꯇꯟꯖꯈꯔꯦ ꯍꯥꯏꯕꯅꯤ, ꯄꯛꯆꯈꯤꯗ꯭ꯔꯕ ꯍꯥꯏꯃ꯫ ꯀꯝꯂꯥ ꯀꯨꯔꯨꯡ ꯁꯨꯔꯕ, ꯃꯄꯣꯛ ꯊꯣꯛ ꯃꯌꯥ ꯂꯥꯡꯂꯕ ꯀꯥꯟꯁꯤꯗ ꯇꯧꯔꯤꯁꯤ ꯌꯦꯡꯉꯨꯅꯦ꯫ ꯍꯧꯖꯤꯛꯄꯨ ꯀꯨ ꯇꯣꯡꯒꯦ ꯍꯥꯏꯔꯅꯤ, ꯈꯔ ꯂꯩꯔꯒꯗꯤ ꯃꯈꯣꯡ ꯊꯥꯡꯒꯠꯇꯨꯅ ꯂꯩꯔꯀꯥꯟꯁꯤꯗ꯫ ꯍꯣ, ꯄꯛꯆꯗ꯭ꯔꯦ, ꯄꯛꯆꯗ꯭ꯔꯦ꯫ ꯉꯥꯗ ꯍꯥꯏꯔꯁꯨ ꯃꯃꯤꯠ ꯃꯈꯌꯥꯠ ꯄꯨꯡꯉꯧ ꯍꯦꯛ ꯉꯧꯕꯒꯤ ꯃꯇꯥꯡ ꯂꯥꯛꯂꯕꯅꯤ ꯍꯥꯏꯕ꯫ ꯁꯤꯗꯕꯨ ꯀꯔꯤꯅꯣ? ꯇꯦꯟꯖꯩꯌꯣ ꯀꯔꯤꯌꯣ? ꯇꯥꯖꯅꯤꯡꯗꯦꯗ꯫ ꯄꯨꯡꯈꯥꯏ ꯍꯦꯛ ꯈꯥꯔꯦ, ꯄꯨꯡꯃꯧ ꯍꯦꯛ ꯃꯧꯔꯦ꯫ ꯀꯔꯤꯅꯣ ꯍꯩ? ꯀ꯭ꯋꯥꯛꯁꯦ ꯃꯇꯝ ꯆꯥꯗꯅ ꯈꯣꯡꯉꯤꯅꯦ꯫ ꯀꯗꯣꯝꯗꯒꯤ ꯀ꯭ꯋꯥꯛꯅꯣꯅꯦ ꯃꯁꯤꯕꯣ? ꯍꯩ, ꯑꯉꯥꯡꯁꯥ, ꯀꯅꯥ ꯀꯅꯥ ꯂꯩꯕꯒꯦꯅꯦ ꯅꯈꯣꯏꯕꯨ ꯀꯅꯥ ꯑꯃꯠꯇ ꯎꯗꯕꯁꯤꯕꯣ? ꯀ꯭ꯋꯥꯛꯅ ꯃꯔꯣꯜ ꯑꯃ ꯈꯣꯡꯕꯅꯦ꯫ ꯀꯗꯥꯏꯗꯒꯤ ꯈꯣꯡꯂꯛꯏꯕ ꯀ꯭ꯋꯥꯛꯅꯣ ꯈꯪꯗꯦ꯫ ꯍꯣ, ꯃꯥꯏ ꯄꯥꯕꯨꯡ, ꯑꯗꯣꯝꯒꯤ ꯇꯥꯂꯣꯏ ꯇꯊꯣꯠ ꯀ꯭ꯋꯥꯛꯅꯦ, ꯇꯊꯣꯠ ꯀ꯭ꯋꯥꯛ꯫ ꯀꯗꯥꯏꯗꯒꯤ ꯇꯥꯅꯤꯡꯅꯦꯒꯦ? ꯇꯊꯣꯠ ꯀ꯭ꯋꯥꯛ ꯑꯩꯒꯤ ꯈꯣꯟꯖꯦꯜꯗꯤ꯫ ꯃꯥꯏ ꯀꯔꯤ ꯍꯥꯏꯌꯦ? ꯍꯣꯇꯦꯜ ꯐꯝꯕꯤ, ꯊꯝꯕꯥꯜ ꯂꯩꯅꯥꯒꯨꯝꯕꯤ, ꯇꯝꯅꯥ ꯈꯣꯟꯖꯦꯜ ꯃꯥꯟꯕꯤ, ꯀꯣꯃꯣꯂꯤꯅꯤꯒꯤ ꯈꯣꯟꯖꯦꯜ ꯑꯣꯏꯔꯗꯤ ꯇꯥꯅꯤꯡꯒꯅꯤꯅꯦ꯫ ꯍꯥꯏ ꯇꯊꯣꯠ, ꯅꯪꯁꯤꯕꯨ ꯀꯔꯝꯕꯅꯣꯅꯦ? ꯊꯕꯛ ꯉꯥꯏꯍꯥꯛꯇ ꯆꯠꯊꯣꯛꯀꯦ ꯇꯧꯕꯁꯤꯗ ꯗꯥꯎ ꯌꯥꯔꯣꯏꯗꯕ ꯏꯁꯧꯁꯤꯅ ꯁꯧ, ꯁꯧ, ꯁꯧ꯫ ꯏꯁꯧ ꯃꯅꯤꯟꯗꯨ ꯍꯦꯟꯃꯜꯂꯤꯅꯦ ꯍꯦ꯫ ꯅꯪꯒꯤ ꯏꯁꯧꯁꯤ ꯃꯅꯤꯟ ꯋꯥꯡꯃꯜꯂꯦ꯫ ꯅꯣꯡꯗꯣꯜ ꯑꯇꯤꯌꯥ ꯌꯧꯔꯦ꯫ ꯏꯁ, ꯍꯣ, ꯃꯣꯏ ꯄꯥꯕꯨꯡꯒꯤ, ꯇꯊꯣꯠ ꯑꯩꯒꯤ ꯏꯁꯧꯒꯤ ꯄꯟꯁꯤ ꯂꯥꯟꯊꯣꯛꯑꯒ ꯀꯣꯃꯣꯂꯤꯅꯤꯒꯤ ꯍꯣꯇꯦꯜꯗ ꯗꯥꯎ ꯂꯣꯛꯄꯤꯔꯨꯗꯧ ꯑꯣꯏꯔꯤꯅꯤ꯫ ꯀꯣꯃꯣꯂꯤꯅꯤ ꯃꯥꯒꯤ ꯃꯤꯆꯤꯒꯤ ꯇꯦꯟꯗꯨꯅ ꯃꯣꯏ ꯄꯥꯕꯨꯡꯒꯤ ꯊꯃꯣꯏꯗꯨꯗ ꯊꯨꯝꯅ ꯍꯦꯛꯇ ꯌꯨꯡꯁꯤꯟꯈ꯭ꯔꯕꯗꯣ, ꯀꯣꯃꯣꯂꯤꯅꯤ ꯃꯥꯕꯨ ꯁꯠꯇꯣꯛꯍꯜꯂꯨꯒꯦ ꯁꯤꯅꯤꯅꯦ꯫ ꯁꯠꯇꯣꯛꯍꯟꯕꯤꯔꯨꯔꯣ, ꯁꯠꯇꯣꯛꯍꯟꯕꯤꯔꯨꯔꯣ꯫ ꯍꯔꯦ, ꯍꯔꯦ, ꯃꯁꯤꯅ ꯉꯥꯡꯊꯣꯔꯛꯄꯁꯤꯗꯤ꯫ ꯅꯪꯅ ꯈꯜꯂꯤꯁꯤꯕꯨ ꯀꯔꯤꯅꯣꯅꯦ ꯍꯦ? ꯑꯩ ꯈꯛꯇꯔꯅꯍꯦ ꯀꯣꯃꯣꯂꯤꯅꯤꯒꯤ ꯍꯣꯇꯦꯜꯗ ꯆꯪꯉꯤꯕꯁꯤꯕꯣ? ꯃꯌꯥꯝ ꯑꯃ ꯆꯪꯉꯤꯁꯤꯗꯤ꯫ ꯅꯪꯒꯤ ꯅꯕꯨꯛꯁꯦ ꯑꯐꯕ ꯑꯃꯠꯇ ꯈꯟꯕ ꯉꯝꯗꯕꯅꯤꯀꯣ꯫ ꯅꯀꯣꯛꯇꯣ ꯁꯟꯊꯤꯔ ꯑꯣꯛꯊꯤꯔ ꯍꯥꯜꯂꯕ, ꯈꯪꯉꯕꯔꯥ? ꯁꯟꯊꯤꯔ ꯑꯣꯛꯊꯤꯔ ꯍꯥꯜꯂꯕ꯫ ꯅꯪ ꯉꯥꯎꯔꯕꯅꯦ, ꯇꯥꯊꯣꯟ, ꯅꯪ ꯉꯥꯎꯔꯕꯅꯦ꯫ ꯏꯁ, ꯑꯩ ꯈꯛꯇꯔꯒ ꯍꯥꯏꯅ꯫ ꯑꯗꯨꯗꯤ ꯃꯣꯏ ꯄꯥꯕꯨꯡ ꯈꯣꯏꯒꯨꯝꯕ ꯀꯣꯃꯣꯂꯤꯅꯤꯕꯨ ꯂꯥꯂꯨꯝꯕ ꯃꯌꯥꯝꯗꯨꯅ ꯀꯣꯃꯣꯂꯤꯅꯤꯒꯤ ꯍꯣꯇꯦꯜꯗꯨ ꯆꯥꯏꯅꯕꯨꯡ ꯑꯣꯟꯊꯣꯛꯀꯗꯧꯔꯤꯅꯤꯅꯦ꯫ ꯍꯦꯛꯇ ꯅꯈꯣꯏ ꯃꯌꯥꯝꯗꯨꯅ ꯍꯧꯗꯣꯡ ꯂꯝꯃꯨꯟꯅꯕꯗꯧꯅ ꯂꯝꯃꯨꯟꯅꯗꯧꯔꯤꯕ꯫ ꯃꯗꯨꯗꯅꯦ ꯆꯦꯛꯁꯤꯟꯖꯧ, ꯃꯣꯏ ꯄꯥꯕꯨꯡꯒꯤ ꯌꯥ ꯈꯔ ꯇꯔꯛ ꯇꯔꯛ ꯍꯧꯖꯔꯤꯗꯣ ꯄꯥꯏꯊꯣꯛꯆꯈꯤꯅꯤ꯫ ꯃꯗꯨꯒ ꯑꯣꯏꯔꯗꯤ ꯑꯦꯁ, ꯐꯖꯔꯅꯤ, ꯐꯖꯔꯅꯤ꯫ ꯍꯔꯦ, ꯍꯔꯦ, ꯃꯁꯤꯗꯤ ꯃꯤꯡꯗꯕꯨ ꯇꯥꯊꯣꯠ ꯀꯧꯖꯕꯅꯤꯅꯦꯍꯦ꯫ ꯊꯣꯠꯄꯒꯤ ꯋꯥꯗꯤ ꯂꯩꯇꯦ, ꯉꯥꯡꯊꯣꯛ ꯁꯛꯇꯣꯛꯂꯛꯄꯗꯤ ꯁꯥꯏ ꯇꯤꯡꯈꯪꯅ ꯆꯛ ꯆꯛ ꯍꯦꯛ ꯊꯤꯟꯕꯗꯨ ꯃꯉꯥꯏꯅꯦ꯫ ꯍꯣ ꯃꯥꯅꯦ, ꯑꯩꯈꯣꯏꯗꯤ ꯁꯥꯏ ꯇꯤꯡꯈꯪꯅꯦ, ꯁꯥꯏ ꯇꯤꯡꯈꯪ꯫ ꯑꯗꯨꯅꯅꯦ, ꯀꯣꯃꯣꯂꯤꯅꯤꯒꯤꯗ ꯂꯦꯡꯕꯤꯔꯨꯔꯣ꯫ ꯑꯗꯨꯕꯨ ꯁꯤꯃꯗꯤ ꯍꯥꯏꯖꯒꯦꯍꯦ, ꯃꯥꯏ ꯄꯥꯕꯨꯡ, ꯍꯥꯏꯕꯤꯍꯧꯒꯦ꯫ ꯏꯔꯥꯡ ꯀꯩꯊꯦꯜ ꯀꯥꯔꯤꯗꯣ ꯏꯔꯥꯡꯒꯤ ꯃꯣꯡꯐꯝꯗ ꯇꯨꯖꯅꯤ꯫ ꯅꯪꯅ ꯈꯜꯂꯤꯕꯁꯤꯕꯨ ꯀꯔꯤꯅꯣꯅꯦꯍꯦ? ꯑꯍꯜ ꯑꯣꯏꯔꯛꯄꯒꯤ ꯅꯣꯡꯃꯒꯤ ꯃꯔꯨꯞ ꯃꯄꯥꯡ ꯈꯔ ꯎꯅꯕ, ꯋꯥꯔꯤ ꯋꯥꯇꯥꯏ ꯈꯔ ꯁꯥꯟꯅꯕ, ꯍꯣꯇꯦꯜꯗ ꯆꯥ ꯒ꯭ꯂꯥꯁ ꯑꯃ ꯊꯛꯃꯤꯟꯅꯕ, ꯁꯤꯕꯨ ꯀꯔꯤ ꯀꯥꯏꯔꯒꯅꯦꯍꯦ? ꯍꯦ, ꯃꯁꯤ ꯄꯨꯟꯁꯤꯔꯣꯟꯅꯤꯅꯦꯍꯦ, ꯄꯨꯟꯁꯤꯔꯣꯟ꯫ ꯑꯍꯥꯌꯣ! ꯄꯨꯟꯁꯤꯔꯣꯟ ꯑꯣꯏꯔꯝꯗꯗꯅ ꯈꯣꯡꯒꯣꯏꯅꯔꯣꯟ ꯑꯣꯏꯔꯝꯃꯗꯤ ꯀꯝꯗꯧꯕ? ꯐꯖꯔꯅꯤ꯫ ꯂꯩꯄ꯭ꯔꯦꯡꯒꯥꯗꯨ ꯍꯨꯛꯑꯗꯅ ꯈꯣꯡꯒꯣꯏꯅꯔꯣꯟ ꯍꯦꯛ ꯑꯣꯏꯔꯝꯃꯗꯤ꯫ ꯀꯔꯤ? ꯈꯣꯡꯒꯣꯏꯅꯔꯣꯟ ꯍꯥꯏꯗꯤ ꯀꯔꯤ? ꯀꯔꯤ ꯈꯣꯡꯒꯣꯏꯅꯕ, ꯀꯔꯤ ꯂꯩ ꯄꯔꯦꯡ? ꯃꯁꯤ ꯆꯩ ꯂꯥꯛꯀꯅꯤꯁꯦ, ꯃꯁꯤ ꯆꯩ ꯂꯥꯛꯀꯅꯤꯁꯦ꯫ ꯍꯣ, ꯍꯥꯏꯖꯗꯦ, ꯍꯥꯏꯖꯗꯦ꯫ ꯑꯗꯣ, ꯃꯥꯏ ꯄꯥꯕꯨꯡ, ꯇꯧꯖꯅꯨ, ꯇꯧꯖꯅꯨ꯫ ꯃꯣꯏ ꯍꯧꯖꯤꯛꯀꯥꯟꯒꯤ ꯐꯣꯟꯒꯤꯗꯣ ꯀꯔꯤ ꯍꯥꯏꯌꯦ? ꯑꯉꯥꯡꯁꯤꯡꯅ ꯌꯥꯝ ꯍꯥꯏꯅꯕꯗꯨ꯫ ꯀꯔꯤ, ꯁꯣꯁꯤꯌꯦꯜ ꯃꯦꯗꯤꯌꯥꯗ ꯚꯣꯔꯣ ꯆꯠꯄ ꯍꯥꯏꯕ꯭ꯔꯥ ꯀꯔꯤꯅꯣ? ꯃꯗꯨꯒ ꯇꯧꯔꯗꯤ, ꯅꯁꯨꯁꯤꯡꯅꯅꯦ, ꯃꯣꯟꯅ ꯀꯤꯠ ꯅꯝꯃꯦ꯫ ꯈꯨꯗꯛꯇ ꯑꯗꯨꯝ ꯁꯣꯔ ꯇꯠꯂꯦ꯫ ꯑꯩ, ꯅꯪꯒ ꯋꯥ ꯉꯥꯡꯅꯕꯁꯤꯗꯤ ꯅꯨꯡꯉꯥꯏꯇꯦ ꯌꯥꯝꯅ꯫ ꯈꯣꯏꯗꯧ ꯑꯁꯤ ꯁꯥꯎꯒꯠꯂꯛꯀꯗꯧꯔꯤ꯫ ꯅꯇꯣꯝꯗ ꯉꯥꯡꯖꯍꯧꯔꯣ, ꯅꯇꯣꯝꯗ ꯉꯥꯡꯖꯍꯧꯔꯣ꯫ ꯑꯩ ꯆꯠꯂꯦ, ꯑꯩ ꯆꯠꯂꯦꯀꯣ꯫" "ꯏꯁ, ꯅꯪꯅ ꯆꯠꯈ꯭ꯔꯒ ꯇꯊꯣꯠ ꯑꯩꯗꯤ ꯋꯥꯟꯊꯔꯅꯤꯍꯦ꯫ ꯀꯥꯟꯅꯄꯣꯟꯇꯦ꯫ ꯗꯥꯏꯃꯟ ꯇꯤꯚꯤꯒꯤ ꯄ꯭ꯔꯣꯒ꯭ꯔꯥꯝ ꯂꯩ꯫ ꯏꯁꯩ ꯑꯃ ꯑꯗꯨꯝ ꯑꯧꯔꯥꯏ ꯊꯣꯛꯀꯦ꯫ ꯊꯝ ꯊꯝ ꯆꯠꯂꯗꯨꯅ, ꯊꯝ ꯊꯝ, ꯊꯝ ꯊꯝ ꯆꯠꯂꯗꯨꯅ ꯎꯊꯝꯕꯥꯟꯕꯨ ꯍꯦꯛꯆꯔꯨꯏ, ꯎꯊꯝꯕꯥꯟꯕꯨ ꯍꯦꯛꯆꯔꯨꯏ꯫ ꯑꯇꯣꯡꯕꯗ ꯀꯥꯔꯗꯨꯅ, ꯑꯇꯣꯡꯕꯗ ꯀꯥꯔꯗꯨꯅ ꯎꯇꯣꯡ ꯂꯩꯕꯨ ꯍꯦꯛꯆꯔꯨꯏ, ꯎꯇꯣꯡ ꯂꯩꯕꯨ ꯍꯦꯛꯆꯔꯨꯏ꯫ ꯊꯝ ꯊꯝ ꯆꯠꯂꯗꯨꯅ, ꯊꯝ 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 ꯆꯠꯂꯗꯨꯅ ꯎꯊꯝꯕꯥꯟꯕꯨ ꯍꯦꯛꯆꯔꯨꯏ꯫ ꯆꯤꯡꯅ ꯆꯤꯡꯅ ꯌꯦꯡꯂꯗꯨꯅ, ꯆꯤꯡꯅ ꯆꯤꯡꯅ ꯌꯦꯡꯂꯗꯨꯅ ꯆꯤꯒꯣꯡ ꯂꯩꯕꯨ ꯍꯦꯛꯆꯔꯨꯏ, ꯆꯤꯒꯣꯡ ꯂꯩꯕꯨ ꯍꯦꯛꯆꯔꯨꯏ꯫ ꯊꯝ ꯊꯝ ꯆꯠꯂꯗꯨꯅ, ꯊꯝ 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 ꯆꯠꯂꯗꯨꯅ ꯎꯊꯝꯕꯥꯟꯕꯨ ꯍꯦꯛꯆꯔꯨꯏ꯫" ꯇꯁ, ꯀꯝꯗꯧꯏ? ꯂꯣꯏꯁꯤꯟꯖꯔꯦ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯃꯊꯪꯁꯤꯗꯤ ꯏꯅꯥꯎꯅꯨꯄꯤ ꯈꯦꯇ꯭ꯔꯤꯃꯌꯨꯝ ꯕꯤꯔꯣꯂꯇꯥꯗꯒꯤ ꯏꯁꯩ ꯑꯃ ꯇꯥꯁꯤ꯫ ꯑꯗꯨ ꯑꯩꯈꯣꯏ ꯏꯅꯥꯎ ꯕꯤꯔꯣꯂꯇꯥꯁꯤ ꯗꯥꯏꯃꯟ ꯇꯤꯚꯤꯗ ꯀꯔꯤꯗ ꯑꯗꯨꯝ ꯇꯦꯂꯦꯟ ꯍꯟꯒꯁꯨ ꯇꯧꯕꯅꯤ꯫ ꯑꯗꯨ ꯏꯁꯩ ꯑꯣꯏꯅ ꯁꯛꯇꯧꯔꯤꯔꯥ, ꯇꯦꯂꯦꯟ ꯍꯟ ꯇꯧꯒꯦꯔꯥ, ꯅꯪꯅ ꯑꯄꯥꯝꯕꯗꯨ ꯇꯧꯔꯔꯣ ꯂꯥꯛꯑꯣ, ꯎꯠꯂꯔꯣ ꯂꯥꯛꯑꯣ꯫ ꯆꯍꯤ ꯑꯃ ꯍꯦꯜꯂꯛꯂꯕ ꯃꯅꯤꯄꯨꯔꯒꯤ ꯂꯥꯟ ꯑꯁꯤꯗ ꯈꯥꯝꯕ ꯌꯥꯗ꯭ꯔꯕ ꯏꯆꯥꯁꯤꯡꯅ ꯂꯥꯟ ꯆꯪꯈ꯭ꯔꯕꯗ ꯃꯃꯥꯁꯤꯡꯅ ꯃꯆꯥꯁꯤꯡꯕꯨ ꯇꯦꯛꯇ ꯀꯥꯏꯗꯅ ꯍꯜꯂꯛꯅꯅꯕ ꯃꯄꯨ ꯃꯃꯥꯗ ꯊꯧꯅꯤꯖꯕ ꯄ꯭ꯔꯤꯇꯤꯅꯨ ꯌꯨꯝꯅꯥꯝꯒꯤ ꯏꯁꯩ ꯑꯃ ꯈꯨꯗꯣꯜ ꯇꯝꯖꯒꯦ꯫ ꯑꯁꯣꯏ ꯑꯉꯥꯝ ꯌꯥꯎꯔꯕꯁꯨ ꯗꯥꯏꯃꯟ ꯇꯤꯚꯤ ꯑꯃꯗꯤ ꯋꯥꯍꯣꯡ ꯔꯦꯗꯤꯑꯣ ꯇꯥꯕꯤꯔꯤꯕꯁꯤꯡꯅ ꯉꯥꯛꯄꯤꯒꯅꯤ꯫ ꯂꯤꯛꯂꯥ ꯏꯕꯍꯣ ꯂꯥꯏꯅꯤꯡꯊꯧ, ꯄꯥꯔꯤ ꯄꯥꯡꯒꯜ ꯍꯥꯞꯄꯤꯌꯨ, ꯍꯥꯏꯕ ꯏꯟꯗ ꯏꯆꯥꯒꯤ ꯅꯪꯅ ꯊꯧꯅꯥ ꯄꯤꯕꯤꯌꯨ꯫ ꯊꯣꯉꯥꯔꯦꯟꯗꯤ ꯆꯤꯡꯉꯨꯑꯣ, ꯑꯁꯤ ꯊꯣꯡꯗꯨ ꯊꯤꯡꯕꯤꯌꯨ, ꯊꯋꯥꯏ ꯃꯉꯥ ꯏꯆꯥꯒꯤ ꯏꯊꯠꯁꯤꯗ ꯁꯤꯟꯅꯕꯤꯌꯨ꯫ ꯊꯃꯣꯏ ꯈꯥꯝꯕꯤꯍꯧꯔꯕꯤ ꯃꯃꯥ ꯑꯣꯏꯕꯤ ꯄꯨꯟꯁꯤꯒꯤ ꯂꯩꯃꯔꯦꯟꯕꯤ ꯁꯤꯗꯕꯤ, ꯅꯪꯅ ꯂꯝꯕꯤ ꯇꯥꯛꯄꯤꯌꯨ꯫ ꯂꯤꯛꯂꯥꯏꯕ ꯍꯣ ꯂꯥꯏꯅꯤꯡꯊꯧ, ꯄꯥꯔꯤ ꯄꯥꯡꯒꯜ ꯍꯥꯞꯄꯤꯌꯨ꯫ ꯍꯥꯏꯕ ꯏꯟꯗ ꯏꯆꯥꯒꯤ ꯅꯪꯅ ꯊꯧꯅꯥ ꯄꯤꯕꯤꯌꯨ꯫ ꯁꯥꯐꯤ ꯂꯥꯟꯐꯤ ꯊꯣꯟꯕꯗꯣ ꯅꯧꯔꯦ ꯅꯪꯒꯤ ꯁꯕꯥꯟꯗ, ꯄꯛꯆꯩ ꯈꯪꯉꯤ ꯏꯃꯥꯅ, ꯌꯦꯡꯕꯗꯤ ꯍꯦꯛ ꯉꯝꯖꯗꯦ꯫ ꯅꯕꯨꯙꯧꯒꯤ ꯊꯥꯡꯂꯦꯟꯗꯣ ꯅꯪꯅ ꯂꯥꯏꯕꯛ ꯀꯠꯂꯒ ꯋꯥꯡꯅ ꯍꯥꯏꯅ ꯍꯨꯝꯕꯗꯣ ꯏꯃꯥ ꯌꯦꯡꯕ ꯉꯝꯗꯦꯌꯦ꯫ ꯂꯤꯛꯂꯥꯏꯕ ꯍꯣ ꯂꯥꯏꯅꯤꯡꯊꯧ, ꯄꯥꯔꯤ ꯄꯥꯡꯒꯜ ꯍꯥꯞꯄꯤꯌꯨ꯫ ꯍꯥꯏꯕ ꯏꯟꯗ ꯏꯆꯥꯒꯤ ꯅꯪꯅ ꯊꯧꯅꯥ ꯄꯤꯕꯤꯌꯨ꯫ ꯇꯤꯡꯈꯪ ꯇꯨꯝꯕꯧ ꯊꯦꯡꯅꯅꯤ, ꯂꯝꯒꯤ ꯁꯥꯁꯨ ꯊꯣꯛꯂꯛꯅꯤ, ꯂꯥꯏꯔꯝ ꯇꯤꯜꯂꯝ ꯂꯥꯜꯂꯨꯅꯤ꯫ ꯏꯃꯥ ꯂꯩꯈꯥ ꯅꯝꯕꯤꯒꯦ, ꯅꯁꯨꯡ ꯅꯃꯥꯟꯅꯕꯒ ꯈꯖꯤꯛ ꯈꯖꯤꯛ ꯆꯥꯃꯤꯟꯅꯧ꯫ ꯂꯥꯗ ꯆꯥꯛꯌꯣꯝ ꯌꯣꯝꯕꯤꯒꯦ, ꯏꯈꯨꯠꯅ ꯏꯟꯕꯅꯤ ꯈꯜꯍꯧꯒꯦ꯫ ꯋꯥꯔꯛꯂꯕ ꯃꯇꯝꯗ ꯏꯃꯥ ꯂꯩꯔꯤ ꯀꯥꯎꯅꯨꯀꯣ꯫ ꯅꯪꯅ ꯂꯝꯕꯤ ꯈꯪꯗ꯭ꯔꯀꯥꯟ ꯏꯃꯥ ꯍꯥꯏꯅ ꯀꯧꯔꯛꯎ꯫ ꯍꯧꯅ ꯂꯥꯎꯅ ꯈꯨꯝꯂꯛꯀꯦ, ꯄꯥꯔꯤ ꯂꯝꯕꯤ ꯃꯥꯡꯈꯤꯅꯨ, ꯇꯦꯛꯇ ꯀꯥꯏꯗ ꯍꯜꯂꯛꯎ꯫ ꯏꯈꯦꯡꯂꯛꯇ ꯃꯅꯤꯌꯣ, ꯅꯪꯗ ꯇꯨꯝꯕ ꯂꯦꯞꯄꯗꯤ, ꯅꯊꯃꯣꯏꯗ ꯃꯩꯆꯥꯛꯄꯨ ꯐꯨꯝꯂꯤꯕꯣꯏꯔꯦꯗ꯫ ꯂꯥꯟꯐꯝ ꯃꯥꯏꯀꯩ ꯄꯥꯡꯕꯗ ꯃꯤꯠꯂꯨ ꯏꯔꯥ ꯍꯧꯕꯗꯤ, ꯍꯥꯏꯗꯔꯗꯣ ꯑꯩꯅꯗꯤ ꯍꯥꯏꯕ ꯏꯟꯗꯦ ꯄꯥꯔꯤ ꯅꯪ꯫ ꯂꯤꯛꯂꯥꯏꯕ ꯍꯣ ꯂꯥꯏꯅꯤꯡꯊꯧ, ꯄꯥꯔꯤ ꯄꯥꯡꯒꯜ ꯍꯥꯞꯄꯤꯌꯨ꯫ ꯍꯥꯏꯕ ꯏꯟꯗ ꯏꯆꯥꯒꯤ ꯅꯪꯅ ꯊꯧꯅꯥ ꯄꯤꯕꯤꯌꯨ꯫ ꯊꯣꯡꯉꯥꯔꯦꯟꯗꯤ ꯆꯤꯡꯉꯨ, ꯑꯁꯤ ꯊꯣꯡꯗꯣ ꯊꯤꯡꯕꯤꯌꯨ, ꯊꯋꯥꯏ ꯃꯉꯥ ꯏꯆꯥꯒꯤ ꯏꯊꯥꯁꯤꯗ ꯁꯤꯟꯅꯕꯤꯌꯨ꯫ Thank you. ꯃꯇꯝꯁꯤꯒ ꯌꯥꯝꯅ ꯆꯨꯅꯔꯕ ꯑꯩꯈꯣꯏ ꯃꯃꯥ ꯑꯣꯏꯕꯤꯁꯤꯡꯅ ꯃꯆꯥꯁꯤꯡꯒꯤꯗꯃꯛꯇ ꯌꯥꯏꯐ ꯃꯪꯒꯣꯜ ꯇꯥꯏꯕꯪ ꯃꯄꯨꯗ ꯅꯤꯖꯕꯒꯤ ꯏꯁꯩ ꯑꯃ ꯏꯅꯥꯎ ꯕꯤꯔꯣꯂꯇꯥꯗꯒꯤ ꯇꯥꯕꯤꯈ꯭ꯔꯦ꯫ ꯑꯗꯣ ꯃꯇꯨꯡ ꯇꯥꯔꯛꯄꯁꯤꯗꯤ ꯑꯃꯨꯛ ꯏꯁꯩ ꯑꯃ ꯑꯩꯈꯣꯏꯒꯤ ꯏꯃꯧ ꯅꯨꯄꯤ ꯈꯦꯇ꯭ꯔꯤꯃꯌꯨꯝ ꯇꯅꯧꯕꯤꯗꯒꯤ ꯇꯥꯕꯤꯁꯤ꯫ ꯃꯊꯪꯗ ꯑꯩꯒꯤ ꯏꯁꯩ ꯗꯔꯜ ꯑꯃꯨꯛ ꯇꯥꯔꯦ꯫ ꯑꯩꯒꯤ ꯏꯁꯩ ꯂꯥꯏꯑꯣꯏꯈ꯭ꯔꯕ ꯑꯣꯖꯥ ꯁ꯭ꯌꯥꯝꯒꯤ ꯏꯁꯩ ꯑꯃ ꯃꯇꯧ ꯇꯝꯖꯔꯛꯀꯦ꯫ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯃꯆꯦꯠ ꯃꯆꯦꯠ ꯀꯌꯥ ꯊꯣꯛꯅ, ꯃꯆꯦꯠ ꯃꯆꯦꯠ ꯀꯌꯥ ꯊꯣꯛꯅ ꯁꯦꯒꯥꯏꯕꯤꯔꯝꯂꯦ ꯅꯪꯅ꯫ ꯑꯩꯒꯤ ꯋꯥꯔꯤꯒꯤ ꯑꯔꯣꯏꯕ ꯁꯔꯨꯛꯇꯣ, ꯑꯩꯒꯤ ꯋꯥꯔꯤꯒꯤ ꯑꯔꯣꯏꯕ ꯁꯔꯨꯛꯇꯣ ꯄꯥꯕ ꯊꯣꯛꯇꯅ, ꯄꯥꯕ ꯊꯣꯛꯇꯅ, ꯄꯥꯕ ꯊꯣꯛꯇꯅ, ꯄꯥꯕ ꯊꯣꯛꯇꯅ ꯃꯆꯦꯠ ꯃꯆꯦꯠ ꯀꯌꯥ ꯊꯣꯛꯅ ꯁꯦꯒꯥꯏꯔꯕ ꯃꯆꯦꯠꯁꯤꯡꯗꯣ ꯈꯣꯝꯖꯤꯟꯕꯗ ꯉꯥꯎꯔꯕ, ꯁꯦꯒꯥꯏꯔꯕ ꯃꯆꯦꯠꯁꯤꯡꯗꯣ ꯈꯣꯝꯖꯤꯟꯕꯗ ꯉꯥꯎꯔꯕ ꯑꯩꯒꯤ ꯏꯇꯧ ꯎꯔꯒ, ꯑꯩꯒꯤ ꯏꯇꯧ ꯎꯔꯒ ꯅꯪꯒꯤ ꯀꯔꯝꯕ ꯊꯃꯣꯏꯒꯤ ꯑꯄꯦꯟꯕ, ꯅꯪꯒꯤ ꯀꯔꯝꯕ ꯊꯃꯣꯏꯒꯤ ꯑꯄꯦꯟꯕ, ꯅꯪꯒꯤ ꯀꯔꯝꯕ ꯊꯃꯣꯏꯒꯤ ꯑꯄꯦꯟꯕ ꯃꯆꯦꯠ ꯃꯆꯦꯠ ꯀꯌꯥ ꯊꯣꯛꯅ ꯊꯃꯣꯏꯗꯒꯤ ꯇꯥꯔꯛꯄ ꯄꯤꯒꯤ ꯃꯔꯤꯛ ꯃꯔꯤꯛꯅ ꯏꯈꯤꯒꯅꯤ ꯑꯃꯨꯛ ꯍꯟꯅ, ꯏꯈꯤꯒꯅꯤ ꯑꯃꯨꯛ ꯍꯟꯅ ꯑꯩꯒꯤ ꯋꯥꯔꯤ, ꯄꯨꯟꯁꯤꯒꯤ ꯋꯥꯔꯤ ꯁꯦꯒꯥꯏꯕꯤꯔꯝꯂꯕ ꯅꯪꯅ ꯄꯥꯕ ꯊꯣꯛꯇꯅ, ꯄꯥꯕ ꯊꯣꯛꯇꯅ, ꯄꯥꯕ ꯊꯣꯛꯇꯅ, ꯄꯥꯕ ꯊꯣꯛꯇꯅ꯫ Thank you. ꯑꯩꯒꯤ ꯏꯃꯧ ꯅꯨꯄꯤ ꯇꯅꯧꯕꯤꯗꯒꯤ ꯌꯥꯝꯅ ꯊꯃꯣꯏ ꯀꯥꯏꯕ ꯏꯁꯩ ꯑꯃ ꯇꯥꯕꯤꯈ꯭ꯔꯦ꯫ ꯑꯗꯣ ꯃꯥꯒꯤ ꯃꯆꯦꯠ ꯃꯆꯦꯠ ꯁꯦꯒꯥꯏꯈ꯭ꯔꯕ ꯊꯃꯣꯏꯁꯦ ꯑꯩꯈꯣꯏ ꯃꯌꯥꯝ ꯆꯪꯗꯅ ꯐꯣꯠꯆꯤꯟꯗꯕ ꯌꯥꯔꯔꯣꯏ꯫ ꯑꯗꯣ ꯑꯩꯈꯣꯏ ꯃꯊꯪꯗ ꯑꯩꯈꯣꯏ ꯏꯆꯦ ꯁꯂꯥꯝ ꯕꯤꯖꯌꯥꯅ ꯑꯩꯈꯣꯏ ꯏꯁꯩ ꯑꯃꯇꯪ ꯖꯒꯣꯏꯒ ꯂꯣꯏꯅꯅ ꯎꯠꯄꯤꯔꯒ ꯃꯆꯦꯠ ꯃꯆꯦꯠ ꯁꯦꯒꯥꯏꯈ꯭ꯔꯕ ꯑꯩꯈꯣꯏ ꯏꯃꯧ ꯅꯨꯄꯤ ꯇꯅꯧꯕꯤꯒꯤ ꯊꯃꯣꯏꯁꯤ ꯑꯃꯨꯛꯇꯪ ꯐꯣꯠꯆꯤꯟꯅꯕ ꯍꯣꯠꯅꯕꯤꯁꯤ꯫ ꯏꯆꯦ ꯕꯤꯖꯌꯥ꯫ ꯅꯨꯡꯁꯤꯔꯕ ꯏꯁꯩ ꯀꯌꯥꯃꯨꯛ ꯁꯛꯄꯤꯈ꯭ꯔꯦ, ꯑꯗꯨꯕꯨ ꯑꯩꯗꯤ ꯅꯨꯡꯁꯤꯔꯕ ꯏꯁꯩꯗꯨ ꯍꯩꯇꯕꯅꯤꯅ ꯑꯩꯒꯤ ꯂꯧꯔꯤ ꯆꯠꯄꯤ ꯍꯥꯏꯕ ꯏꯁꯩꯗꯣ ꯈꯤꯇꯪ ꯈꯤꯇꯪ ꯌꯥꯎꯔꯒ ꯁꯛꯆꯒꯦ꯫ ꯃꯌꯥꯝ ꯋꯥꯔꯧꯕꯤꯔꯣꯏ꯫ ꯂꯧꯔꯤ ꯆꯠꯄꯤ ꯐꯤꯉꯥꯡ ꯏꯟꯕꯤ, ꯂꯧꯔꯤ ꯆꯠꯄꯤ ꯐꯤꯉꯥꯡ ꯏꯟꯕꯤ ꯇꯥꯗꯩ ꯀꯩꯅꯣ ꯏꯇꯩꯃ꯫ ꯋꯥ ꯉꯥꯡ ꯍꯩꯇꯦ ꯁꯥꯎꯕꯤꯅꯨ, ꯊꯧꯒꯜꯂꯣꯟ ꯈꯪꯗꯦ ꯉꯥꯛꯄꯤꯌꯨ꯫ ꯋꯥ ꯉꯥꯡ ꯍꯩꯇꯦ ꯁꯥꯎꯕꯤꯅꯨ, ꯊꯧꯒꯜꯂꯣꯟ ꯈꯪꯗꯦ ꯉꯥꯛꯄꯤꯌꯨ꯫ ꯅꯅꯥꯎ ꯂꯥꯏꯕꯛ ꯊꯤꯕꯅꯤ꯫ ꯂꯧꯔꯤ ꯆꯠꯄꯤ ꯐꯤꯉꯥꯡ ꯏꯟꯕꯤ, ꯂꯧꯔꯤ ꯆꯠꯄꯤ ꯐꯤꯉꯥꯡ ꯏꯟꯕꯤ ꯇꯥꯗꯩ ꯀꯩꯅꯣ ꯏꯇꯩꯃ, ꯇꯥꯗꯩ ꯀꯩꯅꯣ ꯏꯇꯩꯃ꯫ ꯄꯨꯟꯁꯤ ꯕꯁꯟꯇ ꯑꯌꯨꯛꯇ, ꯄꯨꯟꯁꯤ ꯕꯁꯟꯇ ꯑꯌꯨꯛꯇ, ꯅꯣꯡꯃ ꯎꯈꯤ ꯅꯨꯖꯥꯒꯤ, ꯅꯣꯡꯃ ꯎꯈꯤ ꯅꯨꯖꯥꯒꯤ, ꯀꯣꯔꯧ ꯃꯆꯦꯛ ꯉꯥꯡꯒꯥꯅ ꯅꯅꯥꯎ ꯊꯃꯣꯏ ꯆꯥꯛꯏꯗ꯫ ꯀꯟꯍꯥꯏ ꯀꯟꯍꯥꯏ ꯍꯤꯗꯦꯟꯗꯕꯨ ꯇꯥꯎꯊꯔꯛꯄ ꯃꯦꯂꯩꯕꯨ ꯑꯣꯏꯔꯤꯒꯗ, ꯍꯥ, ꯑꯣꯏꯔꯤꯒꯗ꯫ ꯂꯧꯔꯤ ꯆꯠꯄꯤ ꯐꯤꯉꯥꯡ ꯏꯟꯕꯤ, ꯂꯧꯔꯤ ꯆꯠꯄꯤ ꯐꯤꯉꯥꯡ ꯏꯟꯕꯤ ꯇꯥꯗꯩ ꯀꯩꯅꯣ ꯏꯇꯩꯃ, ꯇꯥꯗꯩ ꯀꯩꯅꯣ ꯏꯇꯩꯃ꯫ ꯅꯨꯡꯁꯤ ꯅꯀꯥꯗꯤ ꯌꯧ ꯉꯝꯗ, ꯅꯨꯡꯁꯤ ꯅꯀꯥꯗꯤ ꯌꯧ ꯉꯝꯗ, ꯏꯗꯣꯝ ꯊꯃꯣꯏ ꯃꯩꯆꯥꯛꯅ ꯄꯨꯟꯁꯤ ꯇꯥꯡꯒꯣꯏ ꯑꯣꯏꯗꯧꯕ ꯅꯤꯉꯣꯟꯅ ꯁꯨꯡ ꯂꯥꯡꯈꯤꯅꯤ꯫ ꯈꯪꯕꯤꯗꯔꯦ ꯏꯇꯩꯃ, ꯈꯪꯕꯤꯗꯔꯦꯅꯦ ꯏꯇꯩꯃ꯫ ꯃꯣꯗꯣꯜ ꯀꯅꯥꯏ ꯂꯥꯏꯕꯛꯇꯕꯨ ꯃꯦꯂꯩ ꯃꯥꯕꯨ ꯁꯥꯠꯂꯒꯗꯕ, ꯍꯥ ꯀꯜꯂꯛꯏꯗ, ꯍꯥ ꯀꯜꯂꯛꯏꯗ꯫ ꯍꯣ ꯂꯧꯔꯤ ꯆꯠꯄꯤ ꯐꯤꯉꯥꯡ ꯏꯟꯕꯤ, ꯂꯧꯔꯤ ꯆꯠꯄꯤ ꯐꯤꯉꯥꯡ ꯏꯟꯕꯤ ꯇꯥꯗꯩ ꯀꯩꯅꯣ ꯏꯇꯩꯃ, ꯇꯥꯗꯩ ꯀꯩꯅꯣ ꯏꯇꯩꯃ꯫ Thank you. ꯑꯩꯈꯣꯏ ꯏꯆꯦ ꯁꯂꯥꯝ ꯕꯤꯖꯌꯥꯗꯒꯤ ꯂꯧꯔꯤ ꯆꯠꯄꯤꯒꯤ ꯑꯗꯨꯒꯨꯝꯕ ꯏꯁꯩ ꯑꯃ ꯇꯥꯕꯤꯈ꯭ꯔꯦ, ꯌꯥꯝꯅ ꯅꯨꯡꯉꯥꯏꯕ꯫ ꯑꯗꯨ ꯑꯩꯈꯣꯏ ꯑꯃꯨꯛ ꯑꯩꯅ ꯁꯨꯝ ꯊꯦꯡꯅꯖꯈꯤꯕ ꯋꯥꯔꯤ, ꯊꯥꯏꯅꯒꯤ ꯍꯥꯏꯇꯥꯔꯦ, ꯋꯥꯔꯤ ꯑꯃꯈꯛ ꯍꯥꯏꯐꯦꯠ ꯑꯩ ꯇꯦꯟꯇꯛꯅ ꯂꯤꯖꯒꯦ꯫ ꯊꯥꯏꯅ ꯃꯃꯥꯡꯉꯩꯗ ꯀꯪꯂꯩꯗ ꯇꯥꯎꯊꯤꯡꯃꯥꯡ ꯀꯧꯕ ꯅꯤꯡꯊꯧ ꯑꯃ ꯄꯥꯜꯂꯝꯃꯦ꯫ ꯑꯗꯣ ꯅꯤꯡꯊꯧꯁꯤꯅ ꯃꯥꯅ ꯅꯤꯡꯊꯧ ꯑꯣꯏꯗ꯭ꯔꯤꯉꯩ ꯃꯇꯝꯁꯤꯗ ꯃꯌꯥꯝꯕ ꯌꯣꯏꯃꯣꯡꯕꯅ ꯍꯥꯏ, "ꯁꯅꯧꯇꯣꯟ ꯇꯥꯎꯊꯤꯡꯃꯥꯡ, ꯏꯃꯥ ꯏꯕꯦꯝꯃꯅ ꯑꯩꯈꯣꯏꯗ ꯍꯥꯏꯔꯝꯃꯤ ꯃꯗꯨꯗꯤ ꯍꯌꯦꯡ ꯅꯈꯣꯏꯅ ꯃꯇꯝ ꯑꯃꯗ ꯑꯩꯈꯣꯏꯒꯤ ꯏꯔꯤꯟ ꯇꯨꯔꯦꯟ ꯑꯃꯗꯤ ꯏꯔꯣꯡ ꯃꯔꯤꯟ ꯑꯁꯦ ꯐꯖꯅ ꯇꯦꯡꯊꯔꯛꯎ" ꯍꯥꯏꯔꯦ꯫ ꯑꯗꯨꯗꯒꯤꯗꯤ ꯃꯆꯤꯟ ꯃꯅꯥꯎꯅ ꯇꯨꯔꯦꯟꯁꯤ ꯇꯦꯡꯉꯦ꯫ ꯇꯦꯡꯕꯁꯤꯗ ꯉꯁꯥꯏꯒꯤ ꯃꯅꯥꯎ ꯅꯨꯄꯥꯅ ꯈꯥꯔꯣꯝꯗ ꯆꯠꯈ꯭ꯔꯦ, ꯑꯗꯒꯤ ꯑꯋꯥꯡꯂꯣꯝꯗ, ꯈꯥꯔꯣꯝꯗ, ꯑꯗꯒꯤ ꯃꯌꯥꯝꯕꯅ ꯑꯋꯥꯡꯂꯣꯝꯗ ꯍꯥꯏꯒꯠꯈ꯭ꯔꯦ꯫ ꯑꯁꯨꯝ ꯆꯠꯅꯈꯤꯕꯗꯒꯤ ꯃꯅꯥꯎ ꯅꯨꯄꯥ ꯀꯩꯅꯣꯁꯤꯅ, ꯇꯥꯎꯊꯤꯡꯃꯥꯡꯁꯤꯅ ꯃꯌꯥꯝꯕ ꯌꯣꯏꯃꯣꯡꯕꯁꯤ ꯁꯨꯝ ꯊꯤꯔꯛꯑꯦꯕ꯫ ꯊꯤꯔꯀꯥꯟꯁꯤꯗ ꯀꯃꯥꯏꯅ ꯇꯧꯒꯦꯗ, ꯃꯥꯁꯤꯅ ꯁꯨꯝ ꯍꯪꯉ ꯍꯪꯉ ꯂꯥꯛꯄꯅꯤ꯫ ꯑꯗꯣ ꯃꯌꯥꯝꯕꯁꯤꯒꯤ ꯈꯣꯡꯒꯨꯜ ꯂꯤꯕꯁꯤ ꯐꯪꯗ꯭ꯔꯦ꯫ ꯃꯗꯨꯗꯒꯤꯗꯤ ꯃꯥꯅ ꯁꯨꯝ ꯂꯥꯛꯄꯁꯤꯗ ꯑꯩꯈꯣꯏꯒꯤ ꯌꯣꯡ ꯍꯅꯨꯕꯤ, ꯈ꯭ꯋꯥꯡꯒꯣꯟꯕꯤ ꯑꯃ, ꯌꯣꯡꯃꯨ ꯍꯅꯨꯕꯤ ꯑꯃ ꯃꯈ꯭ꯋꯥꯡꯁꯤꯗ ꯇꯨꯡꯈꯣꯟ ꯌꯥꯜꯂꯒ ꯃꯥꯁꯤ ꯑꯩꯈꯣꯏꯒꯤ ꯂꯣꯡ ꯈꯣꯜꯂ ꯂꯩꯔꯝꯕ ꯑꯣꯏꯔꯦ꯫ ꯑꯗꯩꯗꯤ ꯃꯥꯅ ꯍꯥꯏꯔꯦ, "ꯑꯦ, ꯏꯕꯦꯟ ꯍꯅꯨꯕꯤ, ꯌꯣꯡ ꯍꯅꯨꯕꯤ, ꯁꯨꯃꯥꯏꯅ ꯇꯧꯗꯅ ꯑꯩꯒ ꯏꯌꯥꯝꯕꯒꯁꯤ ꯂꯝꯕꯤ ꯃꯥꯡꯅꯔꯦ꯫ ꯅꯪ ꯏꯌꯥꯝꯕ ꯌꯣꯏꯃꯣꯡꯕꯗꯨ ꯎꯔꯝꯕ꯭ꯔꯥ?" ꯍꯥꯏꯌꯦ꯫ ꯑꯗꯣ ꯌꯣꯡ ꯍꯅꯨꯕꯤꯁꯤꯅ ꯎꯏ ꯎꯗꯦ ꯑꯝꯇ ꯍꯥꯏꯗꯕ, ꯑꯗꯨꯝ ꯇꯨꯃꯤꯟ ꯂꯩꯊꯣꯛꯄ꯫ ꯃꯗꯨꯗꯒꯤꯗꯤ ꯇꯥꯎꯊꯤꯡꯃꯥꯡꯁꯤꯅ ꯁꯥꯎꯔꯛꯇꯅ, "ꯀꯔꯝꯕ ꯑꯍꯟꯅꯣ ꯃꯤꯅ ꯋꯥ ꯍꯪꯉꯒ ꯑꯝꯇ ꯈꯨꯝꯗꯕꯁꯤꯗꯣ?" ꯍꯥꯏꯗ ꯃꯥꯅ ꯃꯈꯨꯠꯇ ꯄꯥꯏꯔꯛꯄ ꯆꯩꯇꯨꯞ ꯃꯆꯥ ꯑꯃꯅ ꯐꯗ꯭ꯔꯠ ꯐꯗ꯭ꯔꯠ ꯍꯦꯛ ꯀꯟꯊꯠꯂꯨꯔꯦ꯫ ꯃꯗꯒꯤꯗꯤ ꯌꯣꯡ ꯍꯅꯨꯕꯤꯁꯤꯅ ꯍꯦꯛꯇ ꯃꯈ꯭ꯋꯥꯡꯁꯤꯗ ꯄꯥꯟꯕꯗꯒꯤ, "ꯑꯌꯣꯅꯦ, ꯁꯤꯔꯦꯅꯦ, ꯅꯄꯥ ꯊꯥꯡꯖꯅ ꯃꯆꯥꯁꯦ"ꯅ ꯇꯧꯗ ꯃꯥꯁꯦ ꯆꯦꯟꯈꯔꯦ꯫ ꯑꯗꯩ ꯆꯦꯟꯈꯤꯕꯗꯒꯤꯗꯤ ꯇꯥꯎꯊꯤꯡꯃꯥꯡꯁꯤ ꯁꯨꯝ ꯂꯥꯛꯑꯦ, ꯁꯨꯝ ꯂꯥꯛꯑꯦ꯫ ꯂꯥꯛꯄꯁꯤꯗ ꯃꯌꯥꯝꯕꯁꯤꯅ ꯃꯅꯥꯎ ꯅꯨꯄꯥꯁꯤ ꯂꯛꯅꯒꯦꯅ ꯎ ꯃꯇꯣꯜ ꯑꯃꯗ ꯇꯣꯡꯉꯒ ꯁꯨꯝ ꯂꯩꯔꯤꯕ ꯑꯣꯏꯔꯦ꯫ ꯑꯗꯣ ꯃꯥꯁꯤ ꯎ ꯃꯈꯣꯡꯁꯤꯗ ꯁꯨꯝ ꯄꯣꯊꯥꯔꯦ꯫ ꯑꯗꯨꯒ, "ꯑꯁ, ꯏꯌꯥꯝꯕ, ꯅꯪꯁꯤꯕꯨ ꯀꯗꯥꯏꯗꯅꯣ ꯑꯩꯅ ꯐꯪꯒꯗꯧꯔꯤꯁꯤꯅ?" ꯁꯨꯝ ꯂꯩꯔꯦ꯫ ꯂꯩꯀꯥꯟꯁꯤꯗ ꯑꯩꯈꯣꯏꯒꯤ ꯋꯥꯕ ꯀꯧꯕ ꯎꯆꯦꯛꯁꯤꯅ ꯃꯇꯣꯟꯗꯒꯤ ꯍꯦꯛ ꯈꯣꯡꯉꯛꯄ꯫ ꯑꯗꯩ ꯃꯥꯅ, "ꯑꯁ, ꯎꯆꯦꯛ ꯑꯃ ꯈꯣꯡꯉꯛꯑꯦꯅ" ꯁꯨꯝ ꯌꯦꯡꯉꯨꯀꯥꯟꯗꯗꯤ, ꯌꯦꯡꯈꯠꯄꯗ ꯃꯌꯥꯝꯕꯁꯤ ꯂꯩꯔꯝꯃꯦ꯫ ꯑꯗꯩꯗꯤ ꯃꯥꯅ ꯍꯥꯏꯔꯦ, "ꯑꯁ, ꯌꯥꯝꯕꯨꯡ, ꯑꯩꯅꯗꯤ ꯊꯤꯕꯗ ꯀꯌꯥ ꯋꯥꯔꯦ, ꯑꯗꯨꯒ ꯅꯪꯅ ꯁꯤꯗ ꯑꯃꯨꯛ ꯂꯣꯠꯂꯒ ꯂꯩꯔꯦ, ꯀꯨꯝꯊꯕꯤꯔꯛꯑꯣꯅ" ꯇꯧꯕꯗ ꯃꯌꯥꯝꯕꯁꯤꯁꯨ ꯀꯨꯝꯊꯕꯤꯔꯛꯑꯦ꯫ ꯑꯗꯩ ꯃꯌꯥꯝꯕꯅ ꯍꯥꯏꯌꯦ, "ꯁꯅꯧꯇꯣꯟ, ꯅꯪꯅ ꯑꯩꯈꯣꯏ ꯇꯨꯔꯦꯟꯁꯤ ꯇꯦꯡꯕ ꯆꯠꯄꯁꯤꯗ ꯀꯔꯤ ꯀꯔꯤꯗꯤ ꯊꯦꯡꯅꯔꯛꯏ?" ꯍꯥꯏ꯫ "ꯑꯁ, ꯌꯥꯝꯕꯨꯡ, ꯌꯥꯝꯅ ꯊꯦꯡꯅꯔꯛꯑꯦ꯫ ꯑꯗꯨꯗ ꯌꯥꯝ ꯁꯥꯊꯤꯕ ꯑꯃꯅ ꯌꯣꯡ ꯍꯅꯨꯕꯤ ꯑꯃ ꯇꯨꯡꯒꯣꯟ ꯌꯥꯜꯂꯒ ꯃꯥꯁꯤ ꯀꯩꯅꯣ ꯇꯧꯔꯝꯃꯦ, ꯂꯣꯡ ꯈꯣꯜꯂꯝꯃꯦ꯫ ꯑꯗꯨꯗ ꯌꯥꯝꯕꯨꯡ ꯎꯕ꯭ꯔꯥ ꯍꯥꯏꯕꯕꯨ ꯑꯃꯠꯇ ꯈꯨꯝꯗꯕꯗꯒꯤ ꯑꯩꯅ ꯁꯥꯎꯔꯒ ꯍꯦꯛꯇ ꯌꯣꯡ ꯍꯅꯨꯕꯤꯁꯤ ꯃꯈ꯭ꯋꯥꯡꯗ ꯀꯟꯊꯠꯄꯗꯒꯤ ꯀꯞꯄꯒ ꯆꯦꯟꯈꯔꯦ" ꯍꯥꯏ꯫ ꯑꯗꯩ ꯃꯌꯥꯝꯕꯁꯤꯅ ꯍꯥꯏ, "ꯍꯔꯦ ꯍꯔꯦ, ꯅꯪꯅ ꯇꯧꯔꯨꯔꯤꯕꯗꯨ ꯀꯔꯤꯅꯣ? ꯃꯤꯒꯤ ꯌꯣꯡ ꯍꯅꯨꯕꯤ ꯑꯗꯨꯗꯤ ꯌꯣꯡ ꯄꯨꯝꯅꯃꯛꯀꯤ ꯂꯨꯆꯤꯡꯕꯤꯅꯤ꯫ ꯑꯗꯨ ꯁꯣꯏꯗꯅ ꯏꯆꯤꯜ ꯏꯅꯥꯎꯅ ꯆꯠꯄꯗꯅꯦ, ꯁꯣꯏꯗꯅ ꯌꯣꯡ ꯄꯥꯈꯪ, ꯌꯣꯡ ꯂꯩꯁꯥꯕꯤ ꯇꯦꯡꯒꯣꯟ ꯇꯦꯡꯒꯣꯟꯁꯤ ꯂꯥꯛꯑꯒ ꯑꯩꯈꯣꯏꯗ ꯁꯣꯏꯗꯅ ꯂꯥꯟ ꯇꯥꯔꯛꯑꯅꯤ, ꯀꯃꯥꯏꯅ ꯇꯧꯗꯣꯏꯕ?" ꯍꯥꯏ꯫ ꯑꯗꯨ ꯃꯅꯥꯎ ꯅꯨꯄꯥꯁꯤꯅ, "ꯑꯁ, ꯈꯪꯗꯦ ꯌꯥꯝꯕꯨꯡ, ꯑꯩꯗꯤ ꯐꯨꯈ꯭ꯔꯦꯅ" ꯍꯥꯏꯔꯦ꯫ ꯁꯨꯃꯥꯏꯅ ꯇꯧꯕꯗꯩꯗꯤ ꯃꯌꯥꯝꯕꯁꯤ ꯌꯥꯝꯅ ꯂꯧꯁꯤꯡ ꯁꯤꯡꯕꯅꯦ꯫ ꯑꯗꯒꯤ ꯃꯌꯥꯝꯕꯁꯤꯅ ꯋꯥꯒꯤ ꯎꯇꯣꯡ ꯑꯁꯥꯡꯕ ꯑꯃ ꯁꯦꯝꯃꯦ, ꯑꯗꯨꯒ ꯍꯦꯛꯇ ꯀꯧꯖꯦꯡꯁꯤ ꯐꯥꯔ ꯐꯥꯔꯒ ꯋꯥꯒꯤ ꯎꯇꯣꯡꯁꯤꯗ ꯄꯨꯂꯞ ꯍꯥꯟꯖꯤꯜꯂꯒ ꯃꯈꯨꯟꯁꯤ ꯆꯦꯠꯅ ꯈꯨꯝꯖꯤꯜꯂꯒ ꯎꯇꯣꯡꯁꯤ ꯄꯤꯛ ꯊꯟꯅ ꯀꯧꯖꯦꯡꯁꯤ ꯊꯝꯃꯦ꯫ ꯑꯗꯨꯒ ꯃꯥꯁꯤꯅ ꯄꯨꯔ ꯂꯥꯛꯑꯦ꯫ ꯍꯥꯏꯕꯒ ꯇꯧꯕꯒ ꯃꯆꯤꯟ ꯃꯅꯥꯎꯁꯤꯅ ꯂꯥꯛꯑꯀꯥꯟꯗ ꯍꯦꯛꯇ ꯌꯣꯡ ꯂꯩꯁꯥꯕꯤ ꯇꯦꯡꯒꯣꯟ, ꯑꯗꯒꯤ ꯌꯣꯡ ꯄꯥꯈꯪ ꯇꯦꯡꯒꯣꯟ, ꯌꯣꯡꯃꯨ ꯃꯌꯥꯝꯁꯤꯅ ꯎꯄꯥꯟꯁꯤ ꯑꯃꯗꯒꯤ ꯑꯃꯗ ꯐꯟ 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 ꯆꯣꯡꯉꯒ ꯃꯣꯏꯁꯤꯅ ꯍꯦꯛꯇ ꯎꯇꯨꯞ ꯋꯥꯇꯨꯞꯁꯤ ꯂꯪꯗ ꯂꯪꯗꯗꯅ ꯃꯆꯤꯟ ꯃꯅꯥꯎꯁꯤꯗ ꯂꯥꯟ ꯇꯧꯔꯛꯑꯦ꯫ ꯃꯗꯨꯗꯒꯤꯗꯤ ꯃꯌꯥꯝꯕ ꯌꯣꯡꯃꯨꯕꯁꯤꯅ ꯃꯥꯅ ꯉꯁꯥꯏꯒꯤ ꯎꯇꯣꯡ ꯑꯃꯗ ꯍꯥꯞꯆꯤꯟꯈꯤꯕ ꯀꯧꯖꯦꯡ ꯃꯌꯥꯝꯁꯤ ꯃꯈꯨꯟꯁꯤ ꯐꯠ ꯍꯥꯡꯗꯣꯛꯑꯒ, ꯐꯠ ꯊꯥꯡꯗꯣꯛꯄ ꯃꯇꯝꯗꯗꯤ ꯍꯦꯛꯇ ꯀꯧꯖꯦꯡ ꯃꯌꯥꯝꯁꯤ ꯆꯣꯡꯊꯣꯔꯛꯑꯒ ꯌꯣꯡ ꯃꯌꯥꯝ ꯃꯔꯛꯁꯤꯗ ꯐꯟ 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 ꯃꯃꯥꯏ ꯃꯃꯤꯠ ꯈꯪꯗꯃꯩ ꯆꯣꯡꯁꯤꯜꯂꯦ꯫ ꯃꯗꯒꯤꯗꯤ ꯌꯣꯡꯁꯤꯡꯁꯤꯅ ꯈꯜꯂꯦ, ꯍꯥꯏꯗꯤ ꯃꯣꯏ ꯃꯁꯦꯟꯁꯤ ꯎꯇꯨꯞꯅ ꯊꯣꯝꯅꯕꯅꯦ ꯈꯟꯕꯗꯒꯤꯗꯤ ꯃꯣꯏ ꯃꯁꯦꯟꯁꯤ ꯑꯃꯅ ꯑꯃꯗ ꯎꯇꯨꯞꯁꯤꯅ ꯄꯨꯡꯊꯥꯗ ꯊꯥꯖꯤꯟꯅꯔꯒ ꯃꯣꯏ ꯃꯁꯦꯟꯁꯤ ꯄꯣꯔꯥ ꯇꯣꯔꯥ ꯇꯨꯅ ꯐꯧꯕꯣꯝ ꯇꯥꯕꯗꯧꯅ ꯁꯤꯔꯒ ꯇꯥ ꯇꯥꯗꯨꯅ ꯂꯩꯈ꯭ꯔꯦ꯫ ꯑꯁꯨꯃꯥꯏꯅ ꯇꯧꯗꯅ ꯉꯁꯥꯏꯒꯤ ꯌꯣꯡꯃꯣꯡꯕꯒꯤ ꯂꯧꯁꯤꯡꯁꯤꯅ ꯃꯔꯝ ꯑꯣꯏꯔꯀꯥꯟꯗ ꯃꯆꯤꯟ ꯃꯅꯥꯎꯁꯤ ꯌꯣꯡꯁꯤꯡꯅ ꯂꯥꯟꯗꯥꯔꯛꯄꯗꯨꯗꯒꯤ ꯃꯈꯣꯏꯁꯤ ꯅꯥꯟꯊꯣꯛꯑꯒ ꯑꯗꯨꯝ ꯆꯠꯈ꯭ꯔꯦ꯫ ꯃꯊꯪ ꯃꯊꯪ ꯃꯆꯤꯟ ꯃꯅꯥꯎꯅ ꯀꯥꯛꯂꯦꯟ ꯃꯤꯉꯝꯕ ꯊꯦꯡꯅꯕ, ꯑꯗꯒꯤ ꯃꯌꯥꯝ ꯑꯃ ꯂꯩꯈ꯭ꯔꯦ ꯋꯥꯔꯤ꯫ ꯃꯗꯨꯒꯤ ꯋꯥꯔꯤꯁꯤꯡꯗꯨ ꯂꯣꯏꯅ ꯂꯤꯔꯕꯗꯤ ꯉꯁꯤ ꯅꯣꯡꯃꯁꯤ ꯄꯨꯔꯥ ꯆꯪꯉꯒꯅꯤ꯫ ꯑꯗꯨꯅ ꯃꯇꯥꯡꯁꯤꯗ ꯂꯣꯏꯁꯤꯟꯖꯔꯦ꯫ ꯉꯁꯤ ꯈꯨꯟꯖꯥ ꯏꯃꯥ ꯀꯛꯆꯤꯡ ꯃꯈꯥ ꯂꯩꯀꯥꯏꯅ ꯗꯥꯏꯃꯟ ꯇꯤꯚꯤ ꯑꯃꯗꯤ ꯋꯥꯍꯣꯡ ꯔꯦꯗꯤꯑꯣꯗ ꯊꯧꯔꯝ ꯀꯌꯥ ꯄꯥꯡꯊꯣꯛꯇꯨꯅ ꯃꯌꯥꯝꯒꯤ ꯊꯧꯒꯟ ꯇꯧꯖꯕꯁꯤ ꯃꯇꯥꯡ ꯑꯁꯤꯗ ꯂꯣꯏꯁꯤꯟꯖꯔꯦ꯫ ꯃꯇꯨꯡ ꯇꯥꯔꯛꯄꯗꯁꯨ ꯑꯩꯈꯣꯏ ꯃꯌꯥꯝꯁꯨ ꯁꯔꯨꯛ ꯌꯥꯕꯤꯌꯨ꯫ ꯑꯗꯨꯒ ꯈꯨꯟꯖꯥ ꯏꯃꯥ ꯀꯛꯆꯤꯡ ꯃꯈꯥ ꯂꯩꯀꯥꯏꯁꯨ ꯁꯣꯏꯗꯅ ꯁꯔꯨꯛ ꯌꯥꯖꯒꯦ꯫ ꯉꯁꯤꯒꯤꯗꯤ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯈꯨꯔꯨꯝꯖꯔꯤ꯫ ꯍꯧꯖꯤꯛ ꯇꯥꯕꯤꯈ꯭ꯔꯦ ꯀꯛꯆꯤꯡ ꯈꯨꯟꯖꯥ ꯏꯃꯥ ꯀꯛꯆꯤꯡ ꯃꯈꯥ ꯂꯩꯀꯥꯏꯒꯤ ꯀꯥꯡꯕꯨꯅ ꯉꯁꯤꯒꯤ ꯊꯧꯔꯝꯗ ꯈꯨꯟꯖꯥ ꯅꯨꯄꯤꯒꯤ ꯊꯧꯔꯝ ꯄꯥꯡꯊꯣꯛꯄꯤꯈꯤꯕ꯫ ꯃꯤꯌꯥꯝꯅ ꯊꯧꯔꯝ ꯑꯁꯤ ꯇꯥꯕꯤꯔꯕ ꯃꯇꯨꯡꯗ ꯐꯤꯗꯕꯦꯛ ꯀꯃꯦꯟꯠꯁꯤꯡ ꯄꯤꯕꯤꯔꯝꯃꯨ꯫ ꯂꯣꯏꯅꯅ ꯉꯁꯤꯒꯤꯗꯤ ꯈꯨꯟꯖꯥ ꯏꯃꯥ ꯀꯛꯆꯤꯡ ꯃꯈꯥ ꯂꯩꯀꯥꯏꯅ ꯄꯥꯡꯊꯣꯛꯄ ꯈꯨꯟꯖꯥ ꯅꯨꯄꯤꯒꯤ ꯊꯧꯔꯝ ꯃꯇꯥꯡ ꯑꯁꯤ ꯂꯣꯏꯁꯤꯟꯖꯔꯦ꯫ ꯃꯈꯥ ꯇꯥꯔꯛꯄ ꯊꯧꯔꯝꯗ ꯑꯍꯜ ꯂꯣꯟꯁꯤꯡꯒꯤ ꯊꯧꯔꯝꯗ ꯑꯃꯨꯛ ꯃꯤꯠꯌꯦꯡ ꯇꯥꯕꯤꯔꯁꯤ꯫